ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ 18ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯁꯩꯇꯃꯥꯗꯣ ꯃꯥꯒꯤ ꯃꯅꯥꯛ ꯅꯛꯅ ꯂꯩꯔꯤꯕ ꯅꯨꯄꯥꯗꯨꯒꯤ ꯃꯁꯝꯗ ꯐꯠꯇꯕ ꯄꯛꯂꯤꯕ ꯑꯗꯨ ꯃꯈꯨꯠꯇꯨꯅ ꯊꯥꯡꯒꯠꯂꯗꯨꯅ ꯅꯣꯛꯃꯤ ꯅꯣꯛꯃꯤ ꯀꯟꯊꯣꯛꯄꯤꯔꯤ꯫ ꯅꯨꯄꯥꯗꯨꯁꯨ ꯅꯣꯛꯃꯤ ꯅꯣꯛꯃꯤ ꯁꯩꯇꯃꯥꯒꯤ ꯈꯖꯥꯏꯗꯨꯗ ꯁꯤꯛꯂꯤ꯫ ꯃꯇꯧ ꯑꯗꯨ ꯎꯕꯗ ꯖꯤꯇꯦꯟꯒꯤ ꯃꯃꯥꯟꯅꯕ ꯅꯨꯄꯥꯗꯣ ꯏꯉꯛ ꯉꯛꯅ, "ꯀꯩꯅꯣ? ꯀꯩꯅꯣ ꯎꯔꯤꯕꯁꯤꯕꯣ ꯑꯩꯅ?" ꯖꯤꯇꯦꯟ ꯁꯥꯎꯔꯪ ꯇꯧꯕ ꯋꯥꯍꯩ ꯑꯃꯒ ꯂꯣꯏꯅꯅ ꯐꯨꯛ ꯍꯧꯒꯠꯂꯛꯏ꯫ "ꯆꯠꯁꯤ ꯏꯇꯥꯎ꯫" ꯑꯗꯨꯈꯛ ꯍꯥꯏꯔꯝꯂꯒ ꯄ꯭ꯔꯞ ꯄ꯭ꯔꯞ ꯊꯣꯛꯈ꯭ꯔꯦ꯫ ꯃꯇꯥꯎꯗꯨꯁꯨ ꯚꯥꯞ ꯇꯥꯕꯅ ꯐꯨꯛ ꯍꯧꯒꯠꯇꯨꯅ ꯊꯣꯛꯃꯤꯟꯅꯔꯛꯏ꯫ ꯒꯥꯔꯤ ꯃꯅꯨꯡꯗꯨꯗ, "ꯀꯩꯅꯣ ꯇꯧꯔꯤꯁꯤꯕꯣ ꯃꯇꯥꯎ?" ꯖꯤꯇꯦꯟ ꯈꯨꯝꯗꯦ, ꯇꯨꯃꯤꯟꯅ ꯑꯗꯨꯃꯛ ꯂꯩ꯫ "ꯑꯁꯤꯅꯁꯨ ꯐꯔꯦꯗ, ꯃꯥꯁꯨ ꯃꯥꯒꯤ ꯑꯄꯥꯝꯕ ꯂꯝꯕꯤꯗꯨꯗ ꯆꯠꯆꯈ꯭ꯔꯁꯅꯨ꯫ ꯑꯗꯨꯕꯨ ꯋꯥꯔꯣꯏꯁꯤꯟ ꯑꯃꯗꯤ ꯅꯥꯏꯕꯅ ꯐꯒꯗ꯭ꯔꯥꯅ ꯈꯜꯂꯤ꯫" ꯖꯤꯇꯦꯟꯅ ꯄꯥꯎꯈꯨꯝ ꯑꯃꯠꯇ ꯄꯤꯔꯛꯇ ꯎꯪꯗꯨꯅ ꯐꯝꯕ ꯎꯕꯗ ꯃꯇꯥꯎꯗꯨꯁꯨ ꯋꯥ ꯃꯈꯥ ꯇꯥꯊꯗ꯭ꯔꯦ꯫ ꯊꯣꯏꯕꯤꯗꯨ ꯇꯞꯂꯤ ꯇꯞꯂꯤ ꯑꯁꯨꯝ ꯊꯣꯔꯛꯏ꯫ ꯆꯅꯨ ꯍꯣꯏꯗꯅꯤ ꯃꯥꯅ ꯂꯥꯛꯂꯤꯕꯗꯨ꯫ ꯃꯥꯡꯒꯣꯜꯗ ꯆꯅꯨꯗꯨ ꯍꯩ ꯆꯥꯗꯨꯅ ꯂꯩꯔꯝꯃꯤ꯫ "ꯏ, ꯌꯥꯝ ꯊꯤꯅ ꯊꯥꯖꯗꯅ ꯂꯥꯛꯏꯅ!" ꯀꯥꯈꯠꯇꯨꯅ ꯆꯅꯨꯒꯤ ꯃꯅꯥꯛꯇ ꯃꯥꯁꯨ ꯐꯝꯊꯔꯛꯏ꯫ ꯆꯅꯨ ꯊꯣꯏꯕꯤꯒꯤ ꯃꯥꯏꯊꯣꯡꯗꯨꯗ ꯐꯥꯒꯤ ꯇꯧꯒꯦ ꯈꯜꯂꯝꯕꯅꯤ, ꯑꯗꯨꯕꯨ ꯃꯈꯥ ꯇꯥꯗ꯭ꯔꯦ꯫ "ꯆꯥꯛ ꯆꯥꯔꯛꯑꯕꯣ?" ꯊꯣꯏꯕꯤ ꯆꯥꯗꯦ ꯍꯥꯏꯅ ꯃꯉꯛꯇꯨꯗꯃꯛ ꯍꯥꯏꯔꯛꯏ꯫ "ꯑꯗꯨꯗꯤ ꯆꯔꯥ ꯋꯥꯟꯁꯦ, ꯆꯥꯛ ꯂꯩꯔꯝꯒꯅꯤ꯫" "ꯌꯥꯔꯅꯤ ꯆꯅꯨ꯫" "ꯊꯣꯏꯕꯤ, ꯅꯁꯥꯕꯨ ꯈꯔ ꯅꯨꯡꯉꯥꯏꯔꯕ꯭ꯔꯥ?" "ꯎꯝ꯫" "ꯋꯥꯈꯜꯗꯣ ꯈꯔ ꯆꯥꯎꯊꯣꯛꯄ ꯇꯝꯃꯨ꯫ ꯁꯨꯝ ꯈꯟꯖꯤꯜꯂꯒ ꯂꯥꯏꯃꯟ ꯑꯣꯏꯅꯕ ꯁꯤꯟꯒꯅꯨ꯫ ꯄꯨꯟꯁꯤ ꯍꯥꯏꯁꯦ ꯁꯤ ꯉꯥꯛꯇꯅꯤ꯫ ꯄꯨꯛꯅꯤꯡꯅ ꯑꯃ, ꯂꯥꯏꯕꯛꯅ ꯑꯃ꯫ ꯏꯃꯥꯁꯨ ꯅꯪꯒꯤ ꯈꯟꯕꯗ ꯃꯊꯥ ꯌꯥꯝ ꯁꯥꯔꯕꯅꯤ꯫ ꯄꯥꯎ ꯑꯝꯇ ꯐꯥꯎꯅꯅꯤꯡꯉꯤ꯫" "ꯀꯅꯥꯒ?" "ꯅꯨꯄꯥꯗꯨꯒ꯫" "ꯁꯥꯌꯣꯟꯒꯔꯣ?" "ꯎꯝ꯫" "ꯀꯩꯗꯧꯔꯒꯦ ꯅꯪꯕꯣ?" "ꯄꯥꯎ ꯐꯥꯎꯅꯅꯕ ꯑꯝꯇ ꯁꯤꯜꯂꯨ ꯆꯅꯨ꯫" "ꯃꯥꯒꯤ ꯅꯝꯕꯔꯕꯨꯗꯤ ꯑꯩꯉꯣꯟꯗ ꯂꯩꯌꯦ꯫" ꯊꯣꯏꯕꯤ ꯉꯛꯂꯞ ꯌꯦꯡꯂꯛꯏ ꯆꯅꯨꯗ꯫ "ꯉꯔꯥꯡ ꯅꯍꯥꯟ ꯅꯪ ꯗꯣꯛꯇꯔꯗ ꯄꯨꯈꯠꯄ ꯅꯨꯃꯤꯠꯇꯣ ꯃꯥ ꯁꯤꯗ ꯂꯥꯛꯑꯝꯃꯤ, ꯑꯩꯈꯣꯏ ꯂꯩꯀꯥꯏꯗ꯫ ꯑꯗ ꯃꯥꯅ ꯄꯤꯔꯝꯕꯅꯤ꯫" ꯊꯣꯏꯕꯤ ꯚꯥꯞ ꯇꯥꯔꯦ ꯍꯥꯏꯕꯒꯨꯝ ꯍꯥꯟꯅꯒꯨꯝ ꯇꯨꯃꯤꯟꯅ ꯑꯃꯨꯛ ꯐꯝꯈ꯭ꯔꯦ꯫ ꯀꯣꯜ ꯇꯧꯁꯦ ꯍꯥꯏꯔꯣ? ꯐꯝꯃꯝꯃꯨꯀꯣ, ꯑꯩ ꯐꯣꯟ ꯂꯧꯊꯣꯔꯛꯀꯦ꯫ ꯊꯣꯏꯕꯤ ꯆꯦꯅꯨꯅ ꯆꯪꯈꯤꯕꯒ ꯋꯥꯈꯜꯗꯨꯗ ꯈꯜꯂꯤ, "ꯑꯩꯒꯤ ꯂꯝꯕꯤ ꯑꯅꯤꯈꯛ ꯂꯩ꯫ ꯃꯁꯤ ꯅꯠꯇꯅ ꯑꯇꯣꯞꯄ ꯂꯝꯕꯤ ꯑꯇꯩ ꯂꯩꯇ꯭ꯔꯦ꯫ ꯂꯝꯕꯤ ꯑꯅꯤꯁꯤꯅ ꯑꯩꯒꯤ ꯄꯨꯟꯁꯤ ꯂꯦꯞꯄ ꯇꯥꯕꯅꯤ꯫" ꯆꯅꯨꯗꯨ ꯃꯅꯨꯡꯗꯒꯤ ꯀꯣꯜ ꯇꯧ ꯇꯧꯗꯨꯅ ꯊꯣꯔꯛꯏ꯫ ꯔꯤꯡ ꯆꯠꯂꯦ꯫ ꯁꯦ, ꯄꯥꯏꯌꯨꯁꯦ꯫ ꯍꯦꯜꯂꯣ, ꯀꯅꯥ? ꯊꯣꯏꯕꯤ ꯑꯍꯥꯟꯕꯗ ꯈꯨꯝꯗꯦ, ꯆꯅꯨꯗ ꯌꯦꯡꯂꯛꯏ꯫ ꯆꯅꯨꯁꯨ ꯈꯨꯝꯃꯨ ꯍꯥꯏꯕꯒꯨꯝ ꯏꯪꯒꯤꯠꯇꯨ ꯇꯧꯔꯛꯂꯤ꯫ ꯍꯦꯜꯂꯣ, ꯍꯦꯜꯂꯣ, ꯀꯅꯥꯅꯣ? ꯑꯝꯇ ꯎꯅꯁꯤ꯫ ꯁꯥꯌꯣꯟ ꯇꯨꯃꯤꯟ ꯂꯩꯈ꯭ꯔꯦ ꯁꯦꯀꯦꯟ ꯈꯔ, ꯑꯗꯨꯒ ꯇꯞꯅ ꯀꯧꯔꯛꯏ꯫ ꯊꯣꯏꯕꯤ, ꯑꯩꯅꯤ ꯈꯪꯕ꯭ꯔꯣ? ꯈꯪꯉꯤ꯫ ꯈꯣꯟꯖꯦꯜꯗ ꯀꯩꯒꯤ ꯈꯪꯂꯣꯏ? ꯑꯩꯒꯤ ꯊꯋꯥꯏꯕꯣ꯫ ꯊꯣꯏꯕꯤ ꯃꯃꯥꯏꯗꯨ ꯅꯥꯀꯟ ꯑꯃꯗ ꯂꯩꯊꯣꯔꯛꯏ꯫ ꯐꯣꯟꯗꯨ ꯈꯔ ꯊꯥꯡꯗꯣꯛꯇꯨꯅ, "ꯍꯦꯜꯂꯣ, ꯇꯥꯕ꯭ꯔꯣ? ꯇꯥꯕ꯭ꯔꯣ? ꯊꯣꯏꯕꯤ? ꯑꯩ ꯅꯪꯒ ꯋꯥꯔꯤ ꯁꯥꯟꯅꯅꯤꯡꯉꯤ꯫ ꯎꯅꯕ ꯄꯥꯝꯃꯤ꯫ ꯍꯧꯖꯤꯛ ꯂꯥꯛꯎꯔꯣ? ꯀꯥꯏꯗ ꯂꯥꯛꯎꯒꯦ? ꯅꯣꯏ ꯂꯩꯀꯥꯏꯗ ꯂꯥꯛꯑꯁꯨ ꯌꯥꯕ꯭ꯔꯣ? ꯂꯩꯔꯛ ꯃꯆꯤꯟ ꯐꯥꯎꯕ ꯑꯩ ꯊꯣꯛꯂꯛꯀꯦ꯫ ꯑꯗ ꯉꯥꯏꯔꯝꯃꯣ꯫ ꯑꯩ ꯌꯧꯔꯛꯄꯒ ꯄꯥꯎ ꯄꯤꯔꯛꯀꯦ꯫ ꯅꯪ ꯍꯥꯟꯅ ꯉꯥꯏꯔꯝꯒꯅꯨꯀꯣ꯫ ꯊꯝꯃꯒꯦ꯫" ꯀꯣꯜꯗꯨ ꯀꯛꯊꯠꯂꯒ ꯆꯅꯨꯗ ꯄꯤꯔꯛꯏ꯫ ꯆꯅꯨꯗꯤ ꯉꯛꯉꯛꯏ ꯊꯣꯏꯕꯤꯒꯤ ꯃꯇꯧ ꯑꯗꯨꯗ꯫ "ꯆꯅꯨ꯫" ꯊꯣꯏꯕꯤ ꯃꯄꯤ ꯇꯞꯅ ꯁꯤꯟꯊꯔꯛꯏ꯫ "ꯑꯩꯁꯦ ꯌꯥꯝ ꯐꯠꯇ꯭ꯔꯦꯀꯣ꯫ ꯑꯩꯅ ꯃꯤ ꯈꯨꯗꯤꯡ ꯋꯥꯍꯜꯂꯤ꯫ ꯑꯩꯕꯨ ꯄꯣꯛꯂꯝꯕꯁꯦ ꯂꯥꯏꯕꯛ ꯊꯤꯕꯅꯤꯀꯣ, ꯆꯅꯨ꯫" "ꯑꯁ, ꯊꯣꯏꯕꯤ, ꯅꯪ ꯑꯗꯨꯝꯕꯗꯣ ꯍꯥꯏꯅꯣ ꯍꯥꯏꯕꯅꯦ꯫" "ꯄꯤꯛꯂꯤꯉꯩꯗꯒꯤ ꯏꯃꯥꯒꯤ ꯑꯋꯥꯕ ꯀꯌꯥꯅ ꯄꯥꯝꯖꯔꯕꯁꯨ ꯂꯨꯄꯥ ꯄꯤꯕ ꯄꯣꯠꯁꯛ ꯑꯃꯠꯇ ꯐꯥꯎꯕ ꯂꯩꯒꯦ ꯍꯥꯏꯖꯕ ꯉꯝꯂꯛꯇꯦ꯫ ꯅꯤꯡꯕ ꯊꯨꯡꯗ ꯄꯥꯝꯅ ꯄꯥꯝꯅ ꯑꯩꯒꯤ ꯑꯣꯏꯕ ꯐꯪꯂꯛꯇꯕ ꯀꯌꯥꯅꯤ꯫ ꯉꯁꯤꯁꯨ ꯑꯩꯒꯤ ꯂꯥꯏꯕꯛꯁꯤꯗ ꯑꯩꯒꯤꯅꯦ ꯍꯥꯏꯕ ꯀꯔꯤꯁꯨ ꯇꯝꯂꯝꯗ꯭ꯔꯦ꯫ ꯅꯤꯡꯕ ꯊꯨꯡꯗꯕ ꯀꯌꯥ ꯑꯃꯅ ꯄꯨꯟꯁꯤ ꯑꯣꯏꯗꯨꯅ ꯑꯔꯣꯏꯕ ꯃꯤꯀꯨꯞꯇꯨ ꯐꯥꯎꯕ ꯋꯥꯅ ꯂꯦꯟꯕ ꯇꯥꯔꯤ ꯃꯥꯜꯂꯦ꯫" "ꯊꯣꯏꯕꯤ, ꯅꯤꯡꯕ ꯊꯨꯡꯕ ꯀꯅꯥꯕꯨ ꯂꯩꯒꯦ? ꯅꯪ ꯈꯛꯀꯤ ꯋꯥ ꯅꯠꯇꯦ, ꯃꯁꯤꯗꯤ ꯃꯤꯄꯨꯝ ꯈꯨꯗꯤꯡꯒꯤꯅꯤ꯫" "ꯃꯤꯄꯨꯝ ꯈꯨꯗꯤꯡ ꯅꯤꯡꯕꯗꯤ ꯂꯣꯏꯅ ꯊꯨꯡꯕ ꯉꯝꯗꯦ꯫ ꯑꯗꯨꯕꯨ ꯅꯤꯡꯖꯕ ꯃꯌꯥꯝ ꯃꯔꯛꯇꯨꯗꯒꯤ ꯑꯃꯠꯇ ꯑꯣꯏꯔꯕꯁꯨ ꯁꯣꯏꯗꯅ ꯊꯨꯡꯂꯝꯒꯅꯤ꯫ ꯑꯩꯒꯤꯗꯤ ꯅꯤꯡꯖꯕ ꯈꯨꯗꯤꯡꯃꯛ ꯑꯗꯨꯃꯛ ꯃꯥꯡꯈꯤ꯫ ꯄꯥꯝꯖꯕ ꯈꯨꯗꯤꯡ ꯑꯗꯨꯃꯛ ꯂꯥꯞꯈꯤ, ꯃꯃꯤ ꯆꯥꯝꯈꯤ꯫ ꯅꯤꯡꯖꯕ ꯃꯌꯥꯝꯁꯤꯒꯤ ꯃꯔꯛꯇ ꯑꯃꯇꯪ ꯑꯣꯏꯔꯕꯁꯨ ꯑꯩꯒꯤꯅꯤ ꯍꯥꯏꯅ ꯇꯝꯕꯤꯗꯦ꯫" ꯆꯦꯅꯨ ꯇꯞꯅ ꯊꯣꯏꯕꯤꯕꯨ ꯀꯣꯟꯁꯤꯟꯕꯤꯔꯛꯏ꯫ ꯆꯤꯡꯆꯦꯞꯇꯨꯗꯒꯤ ꯒꯥꯔꯤꯗꯨ ꯊꯧꯗꯣꯔꯛꯄ ꯑꯗꯥꯏꯗꯅꯤ ꯈꯪꯍꯧꯗ ꯒꯥꯔꯤꯗꯨ ꯅꯣꯡꯃꯩ ꯀꯥꯞꯁꯤꯜꯂꯛꯈꯤꯕ꯫ ꯒꯥꯔꯤꯗꯨ ꯅꯥꯀꯟ ꯑꯃꯗ ꯄꯥꯏꯁꯤꯟꯗꯨꯅ ꯌꯨꯡꯁꯤꯜꯂꯤ꯫ ꯃꯁꯥꯗꯤ ꯁꯣꯛꯍꯧꯗ꯭ꯔꯦ, ꯒꯥꯔꯤꯗꯨꯗꯤ ꯈꯔ ꯁꯣꯛꯂꯦ꯫ ꯒꯥꯔꯤꯗꯨꯗꯒꯤ ꯐꯠ ꯆꯣꯡꯊꯩ꯫ ꯅꯣꯡꯃꯩ ꯀꯥꯞꯂꯝꯕ ꯅꯨꯄꯥꯗꯣ ꯆꯤꯡ ꯃꯔꯛꯇꯨꯗ ꯆꯦꯟꯈꯠꯈꯤꯕ ꯑꯗꯨ ꯎꯕꯗ ꯑꯔꯅꯥꯞ ꯐꯤꯡꯅ ꯇꯥꯟꯅꯔꯛꯏ꯫ ꯇꯨꯡꯗ ꯊꯧꯔꯛꯄ ꯚꯤꯛꯇꯔꯒꯤ ꯒꯥꯔꯤꯗꯨꯁꯨ ꯁ꯭ꯄꯤꯗ ꯀꯟꯅ ꯊꯧꯖꯤꯜꯂꯛꯇꯨꯅ ꯑꯔꯅꯥꯞꯀꯤ ꯃꯇꯨꯡ ꯏꯟꯅꯔꯛꯏ꯫ ꯑꯁꯣꯡꯕ ꯃꯔꯛꯇꯨꯗ ꯆꯦꯟꯁꯤꯟꯈꯤꯕꯅ ꯀꯗꯣꯝꯗ ꯆꯠꯈꯤ ꯍꯥꯏꯕ ꯈꯪꯍꯧꯗ꯭ꯔꯦ꯫ ꯑꯔꯅꯥꯞ ꯃꯈꯣꯜ ꯊꯣꯛꯍꯟꯗ ꯇꯞꯅ ꯈꯣꯡꯊꯥꯡꯗꯨ ꯊꯥꯡꯗꯨꯅ ꯂꯥꯛꯏ꯫ ꯅꯨꯄꯥ ꯑꯅꯤꯅꯤ ꯎ ꯃꯔꯨꯝꯗꯨꯗ ꯄꯥꯛꯊꯗꯨꯅ ꯆꯦꯞꯊ ꯆꯦꯞꯊ ꯌꯦꯡꯂꯤꯕ꯫ ꯅꯨꯄꯥꯗꯨ ꯇꯨꯡꯗꯒꯤ ꯑꯔꯅꯥꯞꯅ ꯎꯔꯦ꯫ ꯇꯨꯡꯗꯒꯤ ꯁꯥꯐꯨ ꯀꯜꯂꯞ ꯀꯥꯎꯊꯈꯤ꯫ ꯅꯨꯄꯥꯗꯣ ꯎꯞꯂꯒ ꯇꯥꯏ, ꯏꯈꯪ ꯈꯪꯅ꯫ ꯆꯪꯁꯤꯟꯗꯨꯅ ꯃꯈꯨꯠꯇꯒꯤ ꯅꯣꯡꯃꯩꯗꯨ ꯃꯨꯜꯂꯤ꯫ ꯅꯨꯄꯥꯗꯨꯒꯤ ꯀꯣꯛꯇ ꯅꯝꯗꯨꯅ ꯑꯁꯥꯎꯕ ꯈꯣꯟꯖꯦꯜ ꯑꯃꯅ ꯍꯥꯏꯔꯛꯏ, "ꯋꯥꯔꯣꯜ ꯄꯨꯝꯕ ꯁꯦꯡꯉꯨ, ꯅꯠꯇ꯭ꯔꯕꯗꯤ꯫" "ꯁꯥꯔ, ꯁꯥꯔ, ꯑꯩꯕꯨ ꯀꯟꯕꯤꯌꯨ꯫ ꯑꯩ ꯍꯥꯏꯖꯒꯦ, ꯑꯩ ꯍꯥꯏꯖꯒꯦ꯫ ꯑꯪꯀꯜ ꯁꯂꯥꯏꯅ ꯁꯥꯔ ꯕꯍꯥꯗꯨꯔ ꯍꯥꯏꯗꯨꯅ ꯑꯩꯈꯣꯏ ꯑꯅꯤꯕꯨ ꯊꯥꯔꯛꯄꯅꯤ꯫" ꯋꯥꯗꯨ ꯂꯣꯏꯕ ꯐꯥꯎꯕ ꯅꯪꯗꯦ, ꯅꯝꯂꯝꯕ ꯅꯣꯡꯃꯩ ꯑꯗꯨꯒꯤ ꯃꯔꯨ ꯑꯃ ꯅꯨꯄꯥꯗꯨꯒꯤ ꯀꯣꯛꯇꯨꯗ ꯈꯪꯀꯥꯞ ꯀꯥꯞꯁꯤꯟꯈꯤ꯫ ꯊꯋꯥꯏ ꯌꯥꯎꯗ꯭ꯔꯕ ꯅꯨꯄꯥꯗꯨꯗ ꯃꯨꯟꯅ ꯌꯦꯡꯗꯨꯅ, "ꯁꯤꯡꯅꯔꯛꯄ ꯑꯃꯇ ꯑꯩꯅ ꯂꯦꯝꯅ ꯊꯥꯒꯗꯕ ꯅꯨꯄꯥ ꯅꯠꯇꯦ꯫ ꯂꯣꯟꯅꯁꯨ ꯁꯤꯡꯅꯕ ꯁꯥꯏ, ꯄꯥꯡꯗꯕ꯫ ꯊꯨꯏ! ꯁꯣꯛꯄ꯭ꯔꯥ? ꯅꯪ ꯁꯣꯛꯄ꯭ꯔꯥ ꯍꯥ? ꯀꯗꯥꯏ ꯀꯗꯥꯏ ꯁꯣꯛꯀꯦ?" ꯚꯤꯛꯇꯔꯗꯨ ꯏꯐꯤꯡ ꯐꯤꯡꯅ ꯁꯣꯔ ꯊꯕꯦꯠ ꯊꯕꯦꯠ ꯍꯣꯜꯂꯒ ꯆꯦꯟꯁꯤꯜꯂꯛꯏ꯫ ꯑꯔꯅꯥꯞꯀꯤ ꯃꯁꯥꯗ ꯄꯥꯏꯗꯨꯅ ꯍꯨꯠ ꯍꯨꯠ ꯂꯩꯔꯒ ꯌꯦꯡꯂꯤ꯫ ꯅꯥꯀꯟꯗ ꯑꯁꯤꯕ ꯍꯛꯆꯥꯡ ꯑꯃ ꯇꯥꯔꯤꯕꯗꯨ ꯎꯕꯗ ꯚꯤꯛꯇꯔ ꯃꯁꯥꯗꯨ ꯏꯈꯪ ꯈꯪꯉꯤ꯫ "ꯅꯪꯅ ꯀꯃꯥꯏꯅ?" "ꯅꯇꯨꯡ ꯏꯜꯂꯛꯄꯅꯦ꯫ ꯅꯪ ꯀꯩꯝ ꯁꯣꯛꯇꯦꯀꯣ? ꯒꯥꯔꯤꯗꯤ ꯐꯤꯕꯝ ꯁꯣꯛꯍꯧꯔꯦ꯫ ꯑꯩꯗꯤ ꯄꯥꯈꯠꯂꯨꯔꯦ꯫" "ꯆꯠꯁꯤ꯫" ꯈꯣꯡꯀꯥꯞ ꯈꯔ ꯊꯥꯡꯂꯒ ꯆꯤꯡꯊꯛꯂꯣꯝꯗ ꯃꯃꯤꯠ ꯈꯥꯔꯞ ꯌꯦꯡꯈꯠꯂꯝꯃꯤ꯫ "ꯅꯨꯃꯤꯠ ꯃꯁꯤꯡ ꯊꯤꯕ ꯍꯧꯔꯣ꯫ ꯑꯍꯧꯕ ꯅꯥꯏꯔꯕꯗꯤ ꯑꯔꯣꯏꯕꯁꯨ ꯁꯣꯏꯗꯅ ꯅꯥꯏꯗꯕ ꯌꯥꯗꯦ꯫" ꯁꯅꯥꯗꯨ ꯃꯃꯤꯠ ꯈꯨꯝꯗꯨꯅ ꯒꯥꯔꯤꯗꯨꯗ ꯍꯥꯞꯇꯨꯅ ꯃꯐꯝ ꯑꯃꯗ ꯄꯨꯔꯛꯄꯅꯤ꯫ ꯃꯈꯣꯏꯅ ꯁꯤꯀ꯭ꯔꯦꯠ ꯑꯣꯏꯅ ꯊꯝꯕ ꯃꯐꯝ ꯑꯗꯨ ꯁꯥꯃꯤꯟ ꯈꯔ ꯑꯔꯅꯥꯞꯀꯤ ꯃꯤꯅ ꯐꯪꯈ꯭ꯔꯦ ꯍꯥꯏꯕ ꯄꯥꯎ ꯐꯪꯕꯗꯒꯤ ꯃꯥꯒꯤ ꯍꯦꯛ ꯄꯣꯛꯆꯕ ꯃꯆꯥ ꯊꯒꯣꯏꯅ ꯐꯥꯎꯕ ꯈꯪꯗꯕ ꯃꯐꯝ ꯑꯃꯗ ꯁꯅꯥꯕꯨ ꯄꯨꯗꯨꯅ ꯂꯥꯛꯏ꯫ "ꯅꯁꯛꯁꯨ ꯐꯖꯔꯤꯅꯦ, ꯍꯥꯠꯇꯧꯕꯕꯨ ꯄꯥꯝꯃꯨꯏ꯫ ꯑꯩꯒꯤ ꯇꯥꯂꯣꯏ ꯑꯣꯏꯖꯔꯒꯦ ꯍꯥꯏꯁꯨ ꯌꯥꯗꯦꯅꯦ꯫" ꯖꯣꯟꯅ ꯁꯅꯥꯒꯤ ꯍꯛꯆꯥꯡꯗ ꯌꯥꯝꯅ ꯍꯩꯅꯗꯕ ꯃꯑꯣꯡꯗ ꯁꯣꯛꯂꯛꯄꯗꯨꯗ ꯁꯅꯥꯗꯨ ꯃꯁꯥꯗꯨ ꯐꯠ ꯐꯠ ꯍꯥꯏ꯫ ꯃꯆꯤꯟ ꯃꯈꯨꯠ ꯃꯃꯤꯠ ꯂꯣꯏꯅ ꯄꯨꯟꯈꯤꯕꯅ ꯎꯄꯥꯏꯗꯤ ꯂꯩꯇꯦ꯫ "ꯐꯟ ꯐꯥꯒ ꯆꯣꯡꯅꯨꯅꯦ, ꯑꯉꯥꯡ ꯅꯪꯕꯣ꯫ ꯅꯣꯏ ꯗꯥꯝꯆꯥꯅꯤ꯫ ꯁꯦ ꯁꯦ, ꯌꯧꯗꯣꯔꯦ꯫ ꯑꯗꯨꯒ ꯊꯥꯗꯣꯛꯄꯤꯔꯗꯧꯅꯤ꯫" ꯒꯦꯠ ꯑꯗꯨ ꯃꯄꯥꯟꯗꯒꯤ ꯁꯣ ꯂꯣꯟꯕꯅ ꯅꯨꯄꯥ ꯑꯃ ꯀꯨꯝꯊꯔꯛꯂꯒ ꯁꯣ ꯑꯗꯨ ꯍꯥꯡꯅꯕ ꯍꯣꯠꯅꯩ꯫ ꯆꯥꯟꯅꯗꯕꯅꯔꯥ ꯁꯣꯗꯨꯃꯁꯨ ꯍꯥꯡꯕ ꯌꯥꯗ꯭ꯔꯦ꯫ "ꯁꯣ ꯌꯥꯗꯦ, ꯑꯌꯥꯝꯕ꯫" ꯖꯣꯟ ꯋꯤꯟꯗꯣꯗꯒꯤ ꯃꯉꯛ ꯐꯠ ꯂꯩꯊꯣꯔꯛꯂꯒ, "ꯑꯣꯟꯅꯅ ꯄꯨꯔꯛꯂꯕꯣ ꯃꯤꯅꯥꯏꯁꯤꯡꯁꯤꯗꯤ?" ꯊꯣꯡꯗꯨ ꯍꯥꯡꯗꯣꯛꯂꯒ ꯀꯨꯝꯊꯗꯨꯅ ꯁꯣꯗꯨ ꯍꯥꯡꯕ ꯌꯥꯕ꯭ꯔꯥ ꯍꯥꯏꯗꯨꯅ ꯌꯦꯡꯉꯤ꯫ ꯌꯥꯗꯕꯗꯨꯗ ꯊꯨꯒꯥꯏꯅꯕ ꯅꯨꯡꯒꯨꯝꯕ ꯑꯃ ꯀꯣꯏꯊꯤ ꯊꯤꯔꯤ꯫ ꯁꯣꯗꯨ ꯐꯛꯀꯥꯏꯔꯕ ꯃꯇꯨꯡ ꯗ꯭ꯔꯥꯏꯚꯔꯗꯨꯅ ꯒꯥꯔꯤꯗꯨ ꯃꯅꯨꯡꯗ ꯊꯧꯖꯤꯜꯂꯒ ꯒꯦꯠꯇꯨ ꯂꯣꯟꯁꯤꯜꯂꯤ꯫ ꯖꯣꯟ ꯀꯔꯦꯝꯅꯅ ꯒꯥꯔꯤ ꯃꯅꯥꯛꯇ ꯁꯅꯥꯒꯤ ꯃꯅꯥꯛꯇ ꯆꯪꯂꯛꯏ꯫ "ꯁꯅꯥꯗꯤ?" ꯈꯪꯍꯧꯗꯦ, ꯁꯦꯀꯦꯟ ꯈꯔꯗꯨꯗ ꯁꯅꯥꯗꯨ ꯃꯥꯡꯈ꯭ꯔꯦ꯫ ꯂꯩꯔꯤꯕ ꯅꯨꯄꯥ ꯑꯅꯤꯗꯨ ꯉꯛꯅ ꯖꯣꯟꯗ ꯌꯦꯡꯉꯤ꯫ ꯁꯥꯌꯣꯟꯅ, "ꯀꯔꯤ ꯂꯩꯔꯒꯦ? ꯌꯥꯝ ꯊꯥꯖꯗꯦ ꯑꯁꯨꯝꯅ ꯑꯩꯕꯨ ꯎꯅꯕ ꯄꯥꯝꯕꯤꯔꯛꯀꯅꯤ ꯍꯥꯏꯕ꯫ ꯉꯁꯤꯁꯦ ꯍꯔꯥꯎꯏ ꯍꯥꯏꯒꯗ꯭ꯔꯥ, ꯄꯨꯛꯅꯤꯡ ꯏꯅꯧ ꯅꯧꯏ ꯍꯥꯏꯒꯗ꯭ꯔꯥ, ꯍꯥꯏꯐꯝ ꯈꯪꯗꯦꯗ꯫" ꯃꯍꯧꯁꯥꯒꯤ ꯐꯖꯕꯅ ꯊꯜꯂꯕ ꯃꯐꯝ, ꯆꯤꯛꯅ ꯑꯏꯪꯕ ꯅꯨꯡꯁꯤꯠꯅ ꯂꯤꯔꯤ ꯂꯤꯔꯤ ꯍꯨꯝꯂꯤꯕ ꯃꯥꯂꯪꯕ, ꯄꯨꯛꯅꯤꯡꯕꯨ ꯏꯪꯍꯟꯕ ꯉꯝꯕ ꯃꯒꯨꯟ ꯀꯌꯥ ꯑꯃ ꯆꯦꯜꯂꯕꯁꯨ ꯊꯣꯏꯕꯤꯒꯤ ꯄꯨꯛꯅꯤꯡꯕꯨꯗꯤ ꯏꯪꯍꯟꯕ ꯉꯝꯗ꯭ꯔꯦ꯫ ꯃꯍꯧꯁꯥ ꯃꯥꯅ, "ꯀꯩꯗꯧꯔꯦ? ꯋꯥ ꯉꯥꯡꯗ꯭ꯔꯗꯤ?" ꯊꯣꯏꯕꯤ ꯁꯥꯌꯣꯟꯗ ꯌꯦꯡꯂꯛꯏ꯫ ꯅꯣꯛꯃꯤ ꯅꯣꯛꯃꯤ ꯃꯉꯣꯟꯗ ꯌꯦꯡꯗꯨꯅ ꯂꯩꯔꯝꯕ ꯑꯗꯨꯗ ꯃꯤꯠꯐꯝ ꯐꯠ ꯍꯣꯡꯈꯤ꯫ "ꯑꯩ ꯀꯩꯅꯣꯝꯇ ꯍꯪꯒꯦ꯫" "ꯑꯃꯇꯪꯂꯣ? ꯑꯅꯤ ꯍꯪꯉꯁꯨ ꯌꯥꯏꯌꯦ꯫ ꯍꯪꯅꯤꯡꯕ ꯃꯁꯤꯡ ꯅꯥꯏꯗꯅ ꯑꯗꯨꯃꯛ ꯍꯪꯖꯧ꯫ ꯆꯣꯛꯊꯕ ꯂꯩꯇ ꯄꯨꯟꯁꯤ ꯆꯨꯞꯄ ꯄꯥꯎꯈꯨꯝ ꯑꯗꯨꯝ ꯄꯤꯒꯦ꯫" "ꯑꯩꯕꯨ ꯀꯌꯥꯝ ꯅꯨꯡꯁꯤ?" ꯏꯊꯥ ꯊꯥꯖꯗꯅ ꯊꯣꯏꯕꯤꯒꯤ ꯆꯤꯝꯕꯥꯜꯗꯒꯤ ꯍꯥꯏꯗꯣꯔꯛꯂꯤꯕ ꯋꯥꯍꯩ ꯑꯗꯨꯅ ꯁꯥꯌꯣꯟꯗꯗꯤ ꯍꯦꯟꯅ ꯑꯉꯛꯄ ꯍꯥꯏꯕꯗꯨ ꯑꯣꯏꯈ꯭ꯔꯦ꯫ ꯉꯛꯅ ꯌꯦꯡꯉꯤ ꯃꯤꯀꯨꯞ ꯈꯔ꯫ ꯇꯞꯅ ꯁꯣꯔ ꯑꯃ ꯆꯦꯅꯤꯡ ꯇꯥꯅ ꯍꯣꯟꯗꯣꯛꯇꯨꯅ ꯈꯣꯡꯀꯥꯞ ꯈꯔ ꯃꯥꯡ ꯑꯣꯏꯅ ꯆꯠꯈꯠꯂꯤ꯫ ꯃꯈꯨꯠ ꯅꯥꯝꯃꯅ ꯊꯕꯥꯛꯇ ꯊꯝꯗꯨꯅ ꯑꯍꯥꯡꯕ ꯃꯍꯧꯁꯥꯒꯤ ꯐꯖꯔꯕ ꯁꯛꯇꯝ ꯀꯌꯥꯗꯨꯗ ꯌꯦꯡꯂꯗꯨꯅ, "ꯆꯣꯡꯂꯤꯕ ꯃꯤꯍꯨꯜꯁꯤꯅ ꯈꯪꯂꯝꯒꯅꯤ ꯅꯪꯕꯨ ꯀꯌꯥꯝ ꯅꯨꯡꯁꯤ ꯍꯥꯏꯕ꯫ ꯁꯤꯠꯂꯤꯕ ꯃꯥꯂꯪꯕ ꯃꯥꯅ ꯎꯔꯝꯒꯅꯤ ꯑꯩꯒꯤ ꯊꯃꯣꯏ ꯐꯥꯎꯗꯨꯅ ꯆꯠꯂꯕꯗꯤ꯫ ꯐꯖꯔꯕ ꯎꯄꯥꯜ ꯀꯌꯥꯁꯤꯅꯁꯨ ꯁꯣꯏꯗꯅ ꯈꯪꯂꯝꯒꯅꯤ ꯂꯣꯟꯊꯣꯛꯇꯕ ꯊꯃꯣꯏꯒꯤ ꯃꯄꯥꯎ꯫" ꯃꯃꯥꯏꯗꯨ ꯊꯣꯏꯕꯤꯗ ꯑꯣꯟꯁꯤꯜꯂꯛꯏ ꯇꯞꯅ꯫ "ꯄꯨꯝꯅꯃꯛꯁꯤꯅꯗꯤ ꯈꯪꯕ ꯉꯝꯃꯤ, ꯑꯗꯨꯒ ꯅꯪꯅꯗꯤ ꯈꯪꯕꯤꯕ ꯉꯝꯗ꯭ꯔꯕ꯭ꯔꯥ?" ꯊꯣꯏꯕꯤ ꯇꯨꯡ ꯈꯪꯍꯟꯍꯜꯂꯤ, ꯃꯃꯥꯏ ꯂꯩꯊꯣꯛꯇꯨꯅ꯫ "ꯑꯗꯨꯅ ꯂꯣꯏꯔꯕ꯭ꯔꯥ? ꯊꯣꯏꯕꯤ, ꯀꯔꯤꯒꯨꯝꯕ ꯃꯐꯝꯁꯤꯕꯨ ꯀꯣꯟꯕꯤꯔꯤꯕ ꯀꯣꯟꯕꯤꯔꯤꯕꯤ ꯏꯄꯥ ꯏꯕꯨꯡꯉꯣ, ꯏꯃꯥ ꯏꯕꯦꯝꯃ ꯑꯅꯤꯅ ꯊꯥꯡꯉꯩ ꯁꯦꯡꯅ ꯃꯐꯝꯁꯤꯗ ꯂꯩꯔꯝꯕ ꯊꯣꯛꯂꯕ, ꯑꯩꯅ ꯃꯈꯣꯏ ꯑꯅꯤꯕꯨ ꯄꯟꯗꯨꯅ ꯋꯥꯁꯛꯂꯤ꯫ ꯅꯪꯕꯨꯗꯤ ꯑꯩꯅ ꯊꯃꯣꯏ ꯁꯦꯡꯅ ꯅꯨꯡꯁꯤꯌꯦ꯫" ꯊꯣꯏꯕꯤ ꯃꯄꯤ ꯇꯥꯔꯛꯂꯦ, ꯀꯞꯂꯛꯂꯦ꯫ ꯁꯥꯌꯣꯟ ꯊꯣꯏꯕꯤꯒꯤ ꯃꯅꯥꯛ ꯅꯛꯅ ꯆꯪꯁꯤꯜꯂꯛꯇꯨꯅ ꯃꯄꯤꯗꯨ ꯇꯩꯊꯣꯛꯄꯤꯒꯦ ꯍꯥꯏꯗꯨꯅ ꯃꯈꯨꯠ ꯊꯥꯡꯒꯠꯂꯛꯏ꯫ ꯑꯗꯨꯗꯁꯨ ꯑꯗꯨꯃꯛ ꯊꯣꯏꯕꯤꯗꯨ ꯃꯇꯨꯡ ꯍꯜꯂꯤ꯫ "ꯅꯨꯡꯁꯤꯕꯁꯦ ꯉꯛꯇ꯭ꯔꯥ? ꯅꯪꯉꯣꯟꯗ ꯐꯥꯎꯕ ꯅꯨꯡꯁꯤꯕ ꯑꯗꯨꯒꯨꯝ ꯑꯩꯒꯤ ꯊꯃꯣꯏꯁꯤꯅꯁꯨ ꯅꯨꯡꯁꯤꯕ ꯐꯥꯎꯏ꯫ ꯅꯪꯅ ꯅꯨꯡꯁꯤꯕ, ꯀꯜꯂꯛꯄ, ꯄꯥꯝꯖꯕ ꯐꯥꯎꯕꯒꯨꯝ ꯑꯩꯁꯨ ꯐꯥꯎꯏ꯫ ꯅꯪ ꯈꯛꯀꯤ ꯅꯨꯡꯁꯤꯕꯅ ꯅꯨꯡꯁꯤꯕ ꯑꯃꯕꯨ ꯅꯝꯁꯤꯟꯒꯅꯨ꯫ ꯑꯩꯕꯨꯁꯨ ꯏꯅꯤꯡ ꯇꯝꯍꯜꯂꯨ꯫" ꯁꯥꯌꯣꯟ ꯉꯛꯅ ꯃꯨꯟꯅ ꯌꯦꯡꯉꯤ ꯊꯣꯏꯕꯤꯗ꯫ ꯈꯜꯂꯨꯕ ꯋꯥꯈꯜꯅ ꯑꯃ, ꯑꯣꯏꯔꯛꯂꯤꯕ ꯋꯥꯍꯩ ꯀꯌꯥ ꯑꯗꯨꯅ ꯄꯨꯝꯅꯃꯛ ꯇꯥꯏꯑꯣꯟꯅꯈ꯭ꯔꯦ꯫ "ꯄ꯭ꯂꯤꯖ, ꯅꯪ ꯈꯛꯇ ꯅꯨꯡꯁꯤꯕ ꯍꯩꯕ꯭ꯔꯥ? ꯅꯨꯡꯁꯤꯕ ꯃꯁꯛ ꯈꯪꯕ꯭ꯔꯥ? ꯑꯩꯗꯤ ꯊꯃꯣꯏ ꯄꯥꯟꯗꯕ ꯑꯃꯅꯤ ꯍꯥꯏꯅ ꯈꯟꯕ꯭ꯔꯥ? ꯀꯔꯤꯗ ꯈꯦꯠꯅꯩ ꯅꯪꯒꯤ ꯊꯃꯣꯏꯒ ꯑꯩꯒꯤ ꯊꯃꯣꯏꯒ? ꯅꯪꯉꯣꯟꯗ ꯐꯥꯎꯕ ꯈꯨꯗꯤꯡ ꯑꯩꯒꯤ ꯊꯃꯣꯏꯅꯁꯨ ꯀꯅꯥꯒꯨꯝꯕ ꯑꯃꯒꯤꯗꯃꯛ ꯐꯥꯎꯏ ꯍꯥꯏꯕ ꯅꯪ ꯈꯪꯗꯕ꯭ꯔꯥ? ꯅꯪꯒꯤ ꯅꯨꯡꯁꯤꯕ ꯑꯗꯨꯈꯛ ꯅꯪꯅ ꯅꯨꯡꯁꯤꯕꯅꯤ ꯍꯥꯏꯅ ꯈꯟꯒꯅꯨ꯫ ꯅꯁꯥꯒꯤ ꯅꯨꯡꯁꯤꯕ ꯐꯪꯅꯕ ꯍꯣꯠꯅꯕꯗ ꯊꯃꯣꯏ ꯑꯃꯕꯨ ꯑꯗꯨꯛ ꯑꯣꯠꯄꯗꯤ ꯂꯥꯜꯂꯣꯏꯗ꯭ꯔꯣ? ꯅꯨꯡꯁꯤꯕ ꯍꯥꯏꯕꯁꯦ ꯑꯃꯈꯛꯀꯤ ꯅꯨꯡꯁꯤꯕꯗꯨꯅ ꯑꯁꯦꯡꯕ ꯑꯣꯏꯕ ꯌꯥꯗꯕꯅꯤ꯫ ꯊꯃꯣꯏ ꯑꯅꯤꯒꯤ ꯅꯨꯡꯁꯤꯕ ꯐꯪꯗ꯭ꯔꯕꯗꯤ ꯅꯨꯡꯁꯤꯕ ꯑꯗꯨꯕꯨ ꯃꯄꯨꯡ ꯐꯥꯕ ꯑꯣꯏꯕ꯭ꯔꯅꯦ? ꯌꯥꯕ꯭ꯔꯅꯦ?" ꯁꯥꯌꯣꯟ ꯈꯨꯝꯂꯛꯇꯦ, ꯊꯣꯏꯕꯤꯗ ꯃꯨꯟꯅ ꯌꯦꯡꯂꯤ꯫ "ꯑꯩꯒꯤ ꯅꯨꯡꯁꯤꯕꯁꯨ ꯏꯊꯟꯇꯒꯤ ꯑꯣꯏꯔꯝꯕ ꯊꯣꯛꯂꯕꯗꯤ ꯊꯃꯣꯏꯗ ꯂꯩꯔꯤꯕ ꯅꯨꯡꯁꯤꯕ ꯑꯁꯤꯅ ꯃꯍꯥꯛ ꯑꯗꯨꯗ ꯆꯩꯅꯥꯗꯤ ꯑꯩ ꯄꯤꯔꯣꯏ꯫ ꯑꯩꯕꯨ ꯅꯨꯡꯁꯤꯕꯤꯕ ꯉꯝꯗꯕ ꯊꯃꯣꯏꯗꯨꯗ ꯑꯩꯅ ꯋꯥꯔꯧꯐꯝꯁꯨ ꯊꯣꯛꯇꯦ, ꯆꯩꯅꯥ ꯄꯤꯐꯝꯁꯨ ꯊꯣꯛꯇꯦ꯫ ꯃꯥꯒꯤ ꯊꯃꯣꯏꯗꯤ ꯃꯥꯒꯤ ꯃꯅꯤꯡ ꯇꯝꯐꯝ ꯊꯣꯛꯑꯦ꯫ ꯑꯩꯒꯤ ꯊꯃꯣꯏꯁꯨ ꯑꯩꯒꯤ ꯏꯅꯤꯡ ꯇꯝꯕꯒꯤ ꯑꯌꯥꯕꯗꯨ ꯄꯤꯕꯤꯌꯨ꯫ ꯊꯣꯏꯕꯤ꯫ ꯊꯣꯏꯕꯤ ꯀꯞꯂꯦ ꯈꯣꯟꯖꯦꯜ ꯊꯣꯛꯅ꯫ ꯅꯪꯅ ꯑꯩꯕꯨ ꯅꯨꯡꯁꯤꯔꯗꯤ ꯑꯩꯕꯨ ꯀꯞꯍꯟꯒꯅꯨ꯫ ꯑꯩꯉꯣꯟꯗꯒꯤ ꯂꯥꯞꯅ ꯂꯩꯌꯣ꯫ ꯅꯪꯅ ꯂꯛꯁꯤꯜꯂꯛꯄ ꯈꯨꯗꯤꯡ ꯑꯩ ꯑꯉꯥꯎꯕꯤ ꯑꯣꯏꯌꯦ꯫ ꯅꯪ ꯂꯥꯞꯅ ꯂꯩꯌꯣ꯫ ꯅꯪ ꯂꯥꯞꯅ ꯂꯩꯌꯣ꯫ ꯃꯈꯥꯗ ꯐꯝꯊꯗꯨꯅ ꯃꯃꯥꯏ ꯈꯨꯝꯖꯤꯜꯂꯒ ꯄꯦꯟꯅ ꯀꯞꯂꯦ ꯊꯣꯏꯕꯤ꯫ ꯀꯠꯊꯣꯛꯄꯁꯤꯅ ꯅꯨꯡꯁꯤꯕꯒꯤ ꯑꯁꯦꯡꯕ ꯃꯁꯛ ꯑꯣꯏꯍꯜꯂꯗ꯭ꯔꯣ? ꯊꯃꯣꯏ ꯀꯥꯏꯕꯁꯤꯅ ꯑꯁꯦꯡꯕ ꯅꯨꯡꯁꯤꯕꯒꯤ ꯃꯍꯩꯅꯤ ꯍꯥꯏꯔꯗ꯭ꯔꯥ? ꯅꯨꯡꯁꯤꯕꯗꯤ ꯏꯅꯥꯛꯇ ꯂꯦꯡꯗ ꯊꯝꯂꯒ ꯄꯨꯟꯁꯤ ꯆꯨꯞꯄ ꯑꯩꯒꯤ ꯅꯨꯡꯁꯤꯕꯅ ꯌꯣꯝꯁꯤꯟꯗꯨꯅ ꯊꯝꯕ ꯅꯠꯇꯕ꯭ꯔꯅꯦ? ꯂꯥꯜꯂꯗ꯭ꯔꯣ ꯑꯩꯁꯦ? ꯊꯣꯏꯕꯤ ꯀꯞꯂꯝꯕꯗꯨ ꯐꯥꯊꯔꯒ ꯄꯨꯛ ꯍꯧꯒꯠꯂꯛꯏ꯫ ꯅꯨꯡꯁꯤꯕ ꯈꯨꯗꯤꯡ ꯑꯗꯨꯒꯤ ꯋꯥꯍꯩꯗꯨ ꯁꯤꯖꯤꯟꯅꯔꯕꯗꯤ ꯄꯟꯊꯨꯡ ꯂꯩꯒꯗꯕꯁꯤꯅ ꯀꯅꯥꯅꯣ? ꯃꯤꯑꯣꯏꯕ ꯑꯃ ꯑꯣꯏꯔꯕꯗꯤ ꯃꯁꯥꯒꯤ ꯑꯄꯥꯝꯕ ꯈꯨꯗꯤꯡ ꯇꯣꯉꯥꯜꯂꯤ꯫ ꯄꯨꯝꯅꯃꯛ ꯑꯗꯨꯕꯨ ꯅꯪꯒꯤ ꯋꯥꯍꯩꯗꯨꯒꯤ ꯃꯇꯨꯡ ꯏꯜꯂꯕꯗꯤ ꯁꯦꯠ ꯁꯦꯠꯇꯨꯅ ꯑꯉꯝ ꯇꯥꯟꯅꯈꯤꯗ꯭ꯔꯥ? ꯑꯗꯨꯗꯤ ꯑꯩꯅ ꯅꯪꯕꯨ ꯅꯨꯡꯁꯤꯔꯤꯁꯦ ꯅꯨꯡꯁꯤꯗꯕ ꯐꯥꯎꯍꯟꯕ ꯅꯪ ꯉꯝꯒꯗ꯭ꯔꯥ? ꯑꯩꯕꯨ ꯅꯨꯡꯁꯤꯕ ꯐꯥꯎꯕꯒꯤ ꯑꯩꯅ ꯂꯃꯟ ꯑꯃ ꯇꯣꯟꯁꯤꯟꯖꯔꯦ꯫ ꯑꯗꯨꯕꯨ ꯅꯪꯒꯤ ꯅꯨꯡꯁꯤꯕꯕꯨ ꯏꯀꯥꯏ ꯈꯨꯝꯅꯕꯗꯤ ꯑꯩꯉꯣꯟꯗ ꯄꯥꯡꯒꯜ ꯂꯩꯇ꯭ꯔꯦ꯫ ꯄ꯭ꯂꯤꯖ, ꯏꯃꯥ ꯍꯣꯏꯅ ꯁꯤꯜꯂꯤꯕ ꯂꯨꯍꯣꯡꯕꯁꯦ ꯅꯪꯅ ꯌꯥꯕꯤꯒꯅꯨ꯫ ꯄ꯭ꯂꯤꯖ, ꯑꯩ ꯍꯥꯏꯖꯔꯤꯌꯦ, ꯅꯪꯅ ꯌꯥꯕꯤꯒꯅꯨ꯫ ꯁꯌꯣꯟ ꯃꯃꯥꯏ ꯐꯠ ꯂꯩꯊꯣꯛꯇꯨꯅ ꯒꯝ ꯒꯝ ꯆꯠꯈꯤ꯫ ꯒꯥꯔꯤ ꯃꯊꯛꯇꯨꯗ ꯀꯥꯗꯨꯅ ꯐꯝꯗꯨꯅ ꯂꯩꯈ꯭ꯔꯦ꯫ ꯊꯣꯏꯕꯤ ꯀꯞꯅ ꯀꯞꯅ ꯈꯣꯡꯐꯝ ꯃꯆꯤ ꯑꯃꯠꯇꯁꯨ ꯃꯥ ꯂꯦꯡꯗꯦ꯫ ꯁꯌꯣꯟ ꯍꯣꯔꯟ ꯀꯟꯅ ꯀꯟꯅ ꯈꯣꯡꯂꯛꯏ꯫ ꯂꯥꯛꯑꯣ ꯍꯥꯏꯕꯒꯨꯝ꯫ ꯅꯨꯃꯤꯗꯥꯡꯗꯨ ꯅꯣꯡꯁꯨ ꯆꯨꯔꯤ꯫ ꯇꯞꯅ ꯆꯨꯔꯝꯕꯗꯒꯤ ꯐꯅ ꯀꯟꯅ ꯆꯨꯈꯠꯂꯛꯂꯦ꯫ "ꯑꯕꯦꯝ!" ꯊꯣꯏꯕꯤ ꯃꯃꯥꯗ ꯀꯤꯔꯞ ꯌꯦꯡꯉꯤ꯫ "ꯑꯩꯕꯨ ꯃꯤꯅ ꯊꯤꯅ ꯉꯥꯡꯅꯕꯅ ꯅꯪꯒꯤ ꯑꯄꯦꯟꯕ ꯑꯣꯏꯔꯅꯤ ꯍꯥꯏꯔꯕꯗꯤ, ꯏꯃꯥ, ꯄꯨꯟꯁꯤ ꯆꯨꯞꯄꯁꯤꯃ ꯋꯥ ꯉꯥꯡꯗ ꯅꯪꯒꯤ ꯑꯄꯥꯝꯕꯗꯨ ꯇꯧꯀꯣ꯫ ꯏꯃꯥꯒꯤ ꯃꯤꯠꯂꯨ ꯄꯤꯔꯥꯡꯒꯤ ꯃꯍꯩꯗꯤ ꯅꯪꯒꯤ ꯃꯊꯛꯇ ꯁꯣꯏꯗꯅ ꯇꯥꯒꯅꯤ꯫ ꯏꯃꯥꯕꯨ ꯑꯁꯨꯛ ꯌꯥꯝꯅ ꯑꯣꯠꯄꯗꯤ ꯏꯆꯥ ꯑꯃ ꯑꯣꯏꯅ ꯅꯪ ꯍꯦꯟꯃꯜꯂꯤꯀꯣ꯫ ꯉꯁꯤ ꯏꯅꯥꯎ ꯑꯗꯨꯅ ꯑꯩꯉꯣꯟꯗ ꯊꯥꯖꯗꯕ, ꯍꯥꯏꯗꯣꯛꯈꯤꯕ ꯋꯥ ꯑꯗꯨ ꯉꯥꯛꯄ ꯉꯝꯗꯕ ꯑꯃꯒꯨꯝ ꯍꯥꯏꯔꯛꯂꯤꯕ ꯄꯨꯝꯕ ꯀꯅꯥꯅ ꯍꯥꯏꯍꯟꯕꯅꯣ ꯍꯥꯏꯕ ꯏꯃꯥ ꯂꯣꯏꯅ ꯈꯪꯉꯤ꯫" ꯊꯣꯏꯕꯤ ꯈꯨꯝꯗꯦ, ꯃꯔꯨ ꯂꯨꯛꯊꯔꯒ ꯇꯨꯃꯤꯟ ꯂꯩ꯫ "ꯏꯃꯥꯕꯨ ꯍꯥꯠꯂꯝꯒꯦ ꯍꯥꯏꯕ꯭ꯔꯥ? ꯅꯠꯇ꯭ꯔꯒ ꯂꯨꯍꯣꯡꯕ ꯑꯁꯤ ꯅꯁꯥꯅ ꯌꯥꯅ ꯍꯣꯡꯒꯦ ꯍꯥꯏꯕ꯭ꯔꯥ? ꯉꯁꯤ ꯑꯍꯤꯡ ꯆꯨꯞꯄ ꯑꯃ ꯋꯥꯈꯜ ꯇꯧ꯫ ꯃꯁꯤꯅ ꯏꯃꯥꯒꯤ ꯑꯔꯣꯏꯕꯅꯤ꯫" ꯃꯦꯝꯇꯣꯟ ꯁꯥꯎꯅ ꯊꯣꯛꯈꯤ꯫ ꯊꯣꯏꯕꯤ ꯐꯨꯡꯕꯪꯅꯔꯤ ꯋꯥꯈꯜ ꯀꯌꯥꯁꯤꯅ꯫ ꯃꯃꯥꯒꯤ ꯃꯥꯌꯣꯛꯇ ꯀꯌꯥꯝ ꯀꯨꯏꯅ ꯃꯥꯅ ꯑꯈꯥꯡ ꯀꯟꯕꯤ ꯑꯣꯟꯗꯨꯅ ꯂꯦꯞꯄ ꯉꯝꯒꯅꯤ? ꯑꯅꯝ ꯀꯟꯕ ꯃꯥꯒꯤ ꯊꯃꯣꯏꯗꯨꯅ ꯄꯨꯝꯅꯃꯛ ꯃꯥꯡꯕ ꯇꯥꯔꯕ꯭ꯔꯥ? ꯊꯃꯣꯏ ꯅꯤꯡꯉꯥꯏ ꯀꯟꯕꯤ ꯑꯣꯏꯕ ꯃꯇꯥꯡ ꯆꯥꯗ꯭ꯔꯕ꯭ꯔꯥ ꯃꯥꯒꯤ ꯅꯤꯡꯉꯥꯏ? ꯑꯣꯏꯔꯔꯣꯏꯗꯕ ꯅꯤꯡꯉꯥꯏ ꯑꯗꯨꯅ ꯐꯪꯂꯔꯣꯏꯗꯕ ꯑꯥꯁꯥ ꯑꯃꯒꯤꯗꯃꯛ ꯃꯃꯥꯒꯤ ꯄꯨꯟꯁꯤꯕꯨ ꯃꯥꯡꯍꯟꯕ ꯉꯝꯕꯤ ꯃꯆꯥ ꯑꯃ ꯑꯣꯏꯔꯒꯗ꯭ꯔꯥ? ꯑꯍꯤꯡ ꯑꯗꯨ ꯇꯨꯝꯕ ꯉꯝꯗ꯭ꯔꯦ, ꯋꯥꯈꯜ ꯃꯌꯥꯝꯗꯨꯅ ꯄꯨꯕ ꯉꯝꯗ꯭ꯔꯦ ꯀꯣꯛ ꯃꯆꯥꯗꯨꯗ꯫ ꯅꯣꯡꯅ ꯂꯦꯞꯄ ꯅꯥꯏꯗ ꯆꯨꯔꯤꯕ ꯃꯔꯛꯇꯨꯗ ꯇꯞꯅ ꯊꯣꯔꯛꯏ ꯊꯣꯏꯕꯤ꯫ ꯃꯈꯨꯠꯇꯁꯨ ꯊꯧꯔꯤ ꯑꯃ ꯄꯥꯏꯔꯛꯏ꯫ ꯑꯁꯨꯝ ꯂꯥꯛꯄꯅ ꯃꯅꯤꯡꯂꯣꯝꯗ ꯃꯃꯥꯅ ꯄꯣꯠ ꯆꯩ ꯊꯥꯔꯤꯕ ꯑꯗꯣꯝꯗ ꯍꯧꯔꯤꯕ ꯍꯩꯅꯧ ꯄꯥꯝꯕꯤ ꯃꯈꯣꯡꯗꯨ ꯌꯧꯔꯦ꯫ ꯌꯨꯝꯒ ꯏꯪꯈꯣꯜꯗꯨꯒ ꯌꯨꯝꯐꯝ ꯑꯃꯠꯇ ꯑꯣꯏꯔꯕꯁꯨ ꯈꯔꯗꯤ ꯂꯥꯞꯅꯩ꯫ ꯃꯈꯨꯠꯅ ꯄꯥꯏꯔꯤꯕ ꯊꯧꯔꯤꯗꯨ ꯊꯥꯡꯒꯠꯇꯨꯅ ꯌꯦꯡꯂꯤ꯫ "ꯃꯁꯤꯅ ꯑꯔꯣꯏꯕ ꯂꯝꯕꯤꯅꯤ꯫ ꯑꯩ ꯂꯨꯍꯣꯡꯕꯗꯤ ꯉꯝꯃꯣꯏ꯫ ꯏꯃꯥ, ꯅꯆꯥꯕꯨ ꯋꯥꯔꯧꯒꯅꯨꯀꯣ꯫ ꯏꯃꯥꯅ ꯍꯥꯏꯕ ꯏꯟꯗꯦ ꯍꯥꯏꯗꯨꯅ ꯑꯩꯕꯨ ꯁꯥꯎꯒꯅꯨꯀꯣ꯫ ꯍꯟꯗꯛ ꯃꯄꯣꯛꯁꯤꯃꯗꯤ ꯅꯆꯥꯁꯦ ꯑꯅꯝ ꯀꯟꯕꯤ ꯊꯃꯣꯏ ꯄꯥꯜꯂꯨꯕꯅ ꯑꯩꯒꯤ ꯊꯃꯣꯏꯁꯦ ꯀꯅꯥ ꯑꯃꯠꯇꯗ ꯁꯤꯟꯅꯕ ꯑꯩ ꯉꯝꯗ꯭ꯔꯦ꯫ ꯏꯃꯥꯒꯤ ꯌꯥꯊꯪ ꯉꯥꯛꯄ ꯑꯩ ꯉꯝꯗ꯭ꯔꯦ, ꯏꯃꯥ꯫ ꯍꯤꯡꯗꯨꯅ ꯂꯩꯔꯕꯗꯤ ꯏꯃꯥꯕꯨ ꯁꯣꯏꯗꯅ ꯀꯣꯝꯗ ꯆꯤꯡꯊꯔꯒꯅꯤ꯫ ꯏꯃꯥ, ꯃꯊꯪ ꯃꯄꯣꯛꯇ ꯅꯪꯒꯤ ꯄꯤꯕꯨꯛꯅꯨꯡꯗ ꯅꯆꯥ ꯑꯣꯏꯅ ꯑꯃꯨꯛ ꯃꯤꯇꯝꯖꯒꯦꯀꯣ꯫ ꯃꯄꯣꯛ ꯑꯅꯤꯒꯤ ꯂꯃꯟ ꯁꯤꯡꯕ ꯉꯝꯕꯤ ꯅꯆꯥ ꯑꯃ ꯑꯣꯏꯖꯒꯦꯀꯣ, ꯏꯃꯥ꯫ ꯊꯣꯏꯕꯤ ꯇꯥꯔꯤꯕ ꯃꯄꯤꯗꯣ ꯊꯨꯅ ꯇꯩꯊꯣꯛꯏ꯫ ꯊꯧꯔꯤ ꯑꯗꯨ ꯀꯤꯁꯤ ꯀꯤꯁꯤꯟꯗꯨꯅ ꯎ ꯃꯊꯛꯇꯨꯗ ꯂꯦꯡꯈꯠꯀꯦ ꯍꯥꯏꯗꯨꯅ ꯃꯈꯨꯠ ꯊꯥꯡꯒꯠꯄꯒ ꯃꯈꯨꯠ ꯑꯗꯨ ꯇꯥ ꯐꯥꯈꯤ꯫ ꯊꯣꯏꯕꯤ ꯏꯈꯪ ꯈꯪꯉꯤ꯫ ꯈꯪꯅ ꯃꯃꯥꯏ ꯂꯩꯊꯣꯔꯛꯏ꯫ ꯅꯣꯡꯅ ꯂꯨꯞꯇꯨꯅ ꯃꯃꯤꯠ ꯑꯅꯤ ꯁꯨꯛꯂꯞ ꯃꯅꯥꯛ ꯅꯛꯅ ꯂꯦꯞꯇꯨꯅ ꯑꯁꯥꯎꯕ ꯁꯛꯐꯝꯗ ꯌꯦꯡꯗꯨꯅ ꯂꯩꯔꯝꯃꯤ꯫ ꯊꯣꯏꯕꯤ ꯃꯁꯥꯗꯨ ꯏꯄꯥ ꯄꯥꯈꯠꯈ꯭ꯔꯦ꯫ ꯊꯣꯏꯕꯤꯒꯤ ꯃꯈꯨꯠꯇꯒꯤ ꯊꯧꯔꯤꯗꯨ ꯈꯪꯃꯨꯟ ꯃꯨꯜꯂꯤ, ꯂꯥꯛꯇꯅ ꯂꯪꯊꯣꯛꯈꯤ꯫ ꯀꯩꯅꯣ ꯅꯪ ꯇꯧꯔꯤꯁꯦ? ꯌꯥꯝꯕꯣ, ꯆꯪꯉꯣ꯫ ꯑꯩꯉꯣꯟꯗ ꯌꯦꯜꯂꯛꯀꯅꯣ꯫ ꯆꯪꯈ꯭ꯔꯣ꯫ ꯀꯩꯕ? ꯀꯩꯒꯤꯅꯣ? ꯍꯥ? ꯀꯩꯒꯤꯅꯣ? ꯑꯩꯒꯤ ꯄꯨꯟꯁꯤꯁꯦ ꯑꯁꯨꯛ ꯌꯥꯝꯅ ꯏꯅꯤꯡ ꯇꯝꯍꯟꯗ꯭ꯔꯤꯕꯁꯦ ꯀꯩꯒꯤꯅꯣ? ꯅꯣꯏꯅ ꯑꯁꯨꯛ ꯌꯥꯝ ꯐꯠꯇ꯭ꯔꯤꯁꯦ ꯀꯩꯒꯤꯅꯣ? ꯑꯩꯅ ꯋꯥꯕꯗꯨꯔꯣ ꯅꯣꯏ ꯃꯌꯥꯝꯅ ꯅꯨꯡꯉꯥꯏꯔꯤꯁꯦ? ꯑꯩꯉꯣꯟꯗ ꯌꯦꯠꯂꯒ ꯅꯣꯏꯒꯤ ꯅꯨꯡꯉꯥꯏꯕ꯭ꯔꯣ? ꯍꯥ? ꯆꯠꯂꯣ꯫ ꯆꯠꯈ꯭ꯔꯣ꯫ ꯑꯩꯒꯤ ꯄꯨꯟꯁꯤꯅꯤ꯫ ꯑꯩꯒꯤ ꯑꯄꯥꯝꯕ ꯇꯧꯅꯤ꯫ ꯅꯣꯏ ꯀꯅꯥꯝꯇꯒꯤ, ꯅꯣꯏ ꯀꯅꯥꯝꯇꯒꯤ ꯋꯥ ꯑꯩꯅ ꯇꯥꯔꯔꯣꯏ꯫ ꯆꯠꯂꯣ꯫ ꯆꯠꯈ꯭ꯔꯣ, ꯆꯠꯂꯣ꯫ ꯃꯆꯤꯟꯗ ꯊꯣꯛꯄ ꯑꯃ ꯆꯥꯛꯄ ꯍꯦꯟꯃꯟꯕꯅ ꯈꯟꯊꯕ ꯇꯧꯗ ꯄꯦꯟꯗꯅ ꯀꯞꯉꯥꯡ ꯉꯥꯡꯂꯛꯂꯤ꯫ ꯃꯈꯨꯠ ꯃꯆꯥ ꯑꯅꯤꯗꯨꯅ ꯑꯔꯅꯥꯞꯄꯨ ꯈꯪꯏꯟ ꯈꯪꯏꯟꯁꯨ ꯏꯜꯂꯛꯂꯤ꯫ ꯆꯠꯂꯣꯗꯤ ꯆꯠꯂꯣ, ꯆꯠꯂꯣ꯫ ꯅꯣꯏ ꯀꯅꯥꯝꯇꯒꯤ ꯋꯥ ꯑꯩꯅ ꯇꯥꯔꯣꯏꯌꯦ꯫ ꯑꯩꯒꯤ ꯑꯄꯥꯝꯕ ꯈꯨꯗꯤꯡ ꯇꯤꯡꯈꯪ ꯑꯣꯏꯅ ꯊꯤꯜꯂꯛꯀꯅꯨ꯫ ꯆꯠꯈ꯭ꯔꯣ, ꯆꯠꯈ꯭ꯔꯣ, ꯆꯠꯂꯣ꯫ ꯌꯥꯝꯕꯣ, ꯆꯠꯈ꯭ꯔꯣ꯫ ꯊꯣꯏꯕꯤ ꯑꯔꯅꯥꯞꯇ ꯈꯨꯇꯨꯝ ꯇꯥꯁꯤꯟꯗꯨꯅ ꯀꯟꯅ ꯀꯟꯅ ꯊꯥꯔꯛꯏ, ꯆꯠꯂꯣ ꯍꯥꯏꯗꯨꯅ꯫ ꯃꯁꯥꯗꯨ ꯆꯥꯛꯄꯅ ꯍꯦꯟꯃꯟꯈꯤꯕꯅ ꯑꯐ ꯐꯠꯇ ꯈꯪꯂꯛꯇ꯭ꯔꯕꯅꯤ, ꯋꯥꯈꯜ ꯃꯥꯁꯨ ꯄꯨꯕ ꯉꯝꯂꯛꯇ꯭ꯔꯦ꯫ ꯇꯞꯅ ꯃꯈꯥꯗ ꯐꯝꯊꯔꯒ ꯃꯁꯥ ꯄꯨꯂꯞ ꯇꯥꯁꯤꯟꯗꯨꯅ ꯀꯟꯅ ꯀꯞꯈꯠꯂꯛꯏ꯫ "ꯑꯩ ꯄꯣꯊꯥꯅꯤꯡꯉꯦ, ꯑꯩ ꯄꯣꯊꯥꯅꯤꯡꯉꯦ, ꯑꯩ ꯇꯨꯃꯤꯟ ꯂꯩꯈ꯭ꯔꯒꯦ꯫ ꯑꯩ ꯋꯥꯔꯦ, ꯑꯩ ꯋꯥꯔꯦ, ꯑꯩ ꯋꯥꯈꯜ ꯄꯨꯕ ꯉꯝꯗ꯭ꯔꯦ, ꯑꯩ ꯋꯥꯔꯦ, ꯑꯩ ꯋꯥꯔꯦ꯫" ꯋꯥ ꯉꯥꯡꯗ ꯇꯨꯃꯤꯟ ꯌꯦꯡꯉꯤ ꯊꯣꯏꯕꯤꯒꯤ ꯃꯇꯧ ꯑꯗꯨ꯫ ꯀꯜꯂꯕ ꯅꯣꯡꯂꯤꯛ ꯀꯌꯥꯗꯨꯅ ꯆꯣꯠꯍꯜꯂꯤꯕ ꯃꯥꯏꯊꯣꯡꯗꯨꯗ ꯑꯋꯥꯕꯒꯤ ꯁꯤꯊꯔꯤꯕ ꯄꯤꯔꯥꯡ ꯑꯗꯨ ꯃꯌꯦꯛ ꯂꯥꯅ ꯎꯔꯤ꯫ ꯇꯞꯅ ꯐꯝꯊꯔꯛꯏ ꯊꯣꯏꯕꯤꯒꯤ ꯃꯅꯥꯛꯇ꯫ ꯆꯤꯡꯁꯤꯟꯒꯤ ꯃꯊꯥꯗ ꯆꯦꯠꯅ ꯀꯣꯟꯁꯤꯟꯕꯤꯈꯤ꯫ ꯇꯅꯤꯛ ꯇꯅꯤꯛꯂꯕ ꯈꯣꯟꯖꯦꯜꯅ, ꯂꯨꯝ ꯂꯨꯝ ꯂꯥꯎꯔꯕ ꯈꯣꯟꯖꯦꯜꯗꯨꯅ ꯇꯞꯅ ꯍꯥꯏꯔꯛꯏ ꯅꯥꯀꯣꯡ ꯃꯌꯥꯗꯨꯗ, "ꯅꯪꯒꯤ ꯅꯈꯨꯠ ꯑꯗꯨꯕꯨ ꯑꯩꯒꯤ ꯈꯨꯠꯁꯤꯅ ꯆꯦꯠꯅ ꯄꯥꯏꯁꯤꯟꯒꯦ, ꯌꯥꯝꯅ ꯆꯦꯠꯅ꯫ ꯑꯩꯒꯤ ꯈꯣꯡꯊꯥꯡ ꯈꯨꯗꯤꯡ ꯑꯩꯒꯤ ꯏꯇꯨꯡ ꯏꯜꯂꯨꯀꯣ꯫ ꯑꯩꯅ ꯄꯨꯕ ꯃꯥꯏꯀꯩ ꯈꯨꯗꯤꯡ ꯅꯪ ꯑꯩꯒꯤ ꯏꯇꯨꯡ ꯏꯟꯗꯨꯅ ꯆꯠꯂꯨꯀꯣ꯫ ꯆꯦꯠꯅ ꯁꯝꯒꯦ, ꯅꯥꯟꯊꯣꯛꯍꯟꯗ ꯆꯦꯠꯅ ꯄꯥꯏꯁꯤꯟꯒꯦ꯫"